ꯂꯝꯕꯤ ꯗ ꯐꯠꯇ ꯍꯥꯎꯗꯤ ꯍꯨꯟꯗꯣꯛꯄꯒꯤ ꯍꯦꯟꯗꯣꯔꯛꯇꯨꯅ ꯌꯨꯝꯗ ꯆꯥꯈꯤꯕꯒꯤ ꯑꯔꯦꯝ ꯑꯈꯥꯛ ꯀꯌꯥ ꯍꯨꯟꯗꯣꯔꯛꯄ ꯑꯁꯤꯅ ꯂꯩꯉꯥꯛꯀꯤ ꯑꯃꯣꯠ ꯑꯀꯥꯏ ꯈꯣꯝꯒꯠꯅꯕ ꯒꯥꯔꯤꯁꯤꯡꯒꯤ ꯀꯥꯟꯅꯕ ꯃꯄꯨꯡ ꯐꯥꯅ ꯂꯧꯗ꯭ꯔꯦ ꯇꯥꯛꯄꯅꯤ ꯍꯥꯏꯅ ꯃꯍꯨꯠꯀꯤ ꯗꯤꯔꯦꯛꯇꯔ ꯑꯦꯟ.ꯖꯦ. ꯎꯠꯇꯝꯅ ꯐꯣꯡꯗꯣꯔꯛꯂꯤ꯫ ꯋꯥꯐꯝ ꯑꯁꯤ ꯉꯁꯤ ꯏꯝꯐꯥꯜ ꯏꯁ ꯗꯤꯁꯇ꯭ꯔꯤꯛꯀꯤ ꯃꯅꯨꯡꯗ ꯂꯩꯕ IMCꯒꯤ ꯁ꯭ꯋꯤꯄꯔꯁꯤꯡꯅ ꯇꯥꯁꯤꯟ ꯈꯣꯝꯖꯤꯜꯂꯕ ꯐꯠꯇ ꯍꯥꯎꯗꯤꯁꯤꯡ ꯑꯗꯨ ꯍꯥꯞꯐꯝ ꯒꯥꯔꯤ ꯐꯥꯎꯕ ꯄꯨꯅꯕꯒꯤꯗꯃꯛ ꯁꯣꯁꯤꯌꯦꯜ ꯑꯞꯂꯤꯐꯃꯦꯟꯠ ꯋꯦꯜꯐꯦꯌꯔ ꯑꯣꯔꯒꯅꯥꯏꯖꯦꯁꯟ ꯁꯨꯋꯣꯅ ꯁ꯭ꯋꯤꯄꯔ ꯅꯨꯄꯤ 35ꯗ ꯁꯥꯏꯀꯜꯁꯤꯡ ꯈꯨꯠꯁꯤꯟꯅꯕꯒꯤ ꯊꯧꯔꯝꯗ ꯃꯍꯥꯛꯅ ꯐꯣꯡꯗꯣꯛꯈꯤꯕꯅꯤ꯫ ꯀꯣꯅꯨꯡ ꯃꯃꯥꯡꯗ ꯄꯥꯡꯊꯣꯛꯈꯤꯕ ꯊꯧꯔꯝ ꯑꯗꯨꯗ ꯎꯠꯇꯝꯅ ꯃꯈꯥ ꯇꯥꯅ ꯍꯥꯏ ꯂꯝꯕꯤꯒꯤ ꯅꯥꯛ ꯌꯦꯠꯇ ꯁ꯭ꯋꯤꯄꯔꯁꯤꯡꯅ ꯇꯥꯁꯤꯟ ꯈꯣꯝꯖꯤꯜꯂꯒ ꯊꯝꯂꯝꯕ ꯃꯇꯨꯡ ꯑꯃꯣꯠ ꯑꯀꯥꯏ ꯍꯥꯞꯅꯕ ꯒꯥꯔꯤꯗ ꯑꯃꯨꯛ ꯈꯣꯝꯒꯠꯄ ꯉꯥꯛꯇꯅꯤ꯫ ꯀꯔꯤꯒꯨꯝꯕ ꯃꯇꯝꯗ ꯑꯃꯣꯠ ꯑꯀꯥꯏ ꯈꯣꯝꯒꯠꯅꯕ ꯒꯥꯔꯤ ꯌꯥꯔꯛꯇꯕ ꯃꯇꯝꯗ ꯉꯥꯏꯍꯥꯛ ꯉꯥꯏꯅꯕꯁꯨ ꯌꯥꯎꯗꯕ ꯅꯠꯇꯦ꯫ ꯁ꯭ꯋꯤꯄꯔꯁꯤꯡꯅ ꯇꯥꯁꯤꯜꯂꯒ ꯊꯝꯂꯝꯕ ꯑꯃꯣꯠ ꯑꯀꯥꯏꯁꯤꯡ ꯑꯗꯨ ꯐꯠꯇ ꯍꯥꯎꯗꯤ ꯍꯨꯟꯗꯣꯛꯐꯝ ꯑꯣꯏꯅ ꯎꯗꯨꯅ ꯌꯨꯝꯒꯤ ꯑꯃꯣꯠ ꯑꯀꯥꯏ ꯌꯥꯎꯅ ꯆꯥꯛꯈꯨꯝꯒꯤ ꯑꯔꯦꯝ ꯑꯈꯥꯛ ꯐꯥꯎꯕ ꯍꯨꯟꯗꯣꯛꯂꯝꯕ ꯌꯥꯎꯗꯕ ꯅꯠꯇꯦ꯫ ꯃꯁꯤꯅ ꯁ꯭ꯋꯤꯄꯔꯁꯤꯡꯗ ꯑꯍꯦꯟꯕ ꯄꯣꯠꯂꯨꯝ ꯑꯃꯃꯨꯛ ꯍꯥꯞꯆꯤꯟꯕꯒ ꯂꯣꯏꯅꯅ ꯅꯤꯡꯍꯟꯅꯕ ꯄꯣꯛꯍꯜꯂꯦ꯫ ꯑꯁꯤꯒꯨꯝꯕ ꯈꯨꯗꯣꯡꯆꯥꯗꯕ ꯃꯇꯨꯡꯗ ꯊꯣꯛꯇꯅꯕ ꯁ꯭ꯋꯤꯄꯔꯁꯤꯡꯅ ꯇꯥꯁꯤꯟ ꯈꯣꯝꯖꯤꯟꯕ ꯂꯣꯏꯔꯕ ꯑꯃꯣꯠ ꯑꯀꯥꯏꯁꯤꯡ ꯑꯗꯨ ꯁꯥꯏꯀꯜ ꯑꯃꯗ ꯍꯥꯞꯂꯒ ꯐꯠꯇ ꯍꯥꯎꯗꯤ ꯍꯨꯟꯗꯣꯛꯅꯕꯒꯤ ꯒꯥꯔꯤ ꯊꯝꯐꯝ ꯐꯥꯎꯕ ꯄꯨꯔꯛꯅꯕ ꯌꯥꯅꯗꯨꯅ ꯊꯧꯔꯝ ꯑꯁꯤ ꯄꯥꯡꯊꯣꯛꯄꯅꯤ꯫ ꯑꯁꯤꯒꯨꯝꯕ ꯈꯣꯡꯊꯥꯡ ꯑꯁꯤ ꯑꯇꯣꯞꯄ ꯑꯣꯔꯒꯅꯥꯏꯖꯦꯁꯟꯁꯤꯡꯅꯁꯨ ꯂꯧꯔꯛꯀꯅꯤ ꯍꯥꯏꯕꯒꯤ ꯊꯥꯖꯕ ꯂꯩ꯫ ꯌꯨꯝꯊꯣꯡ ꯈꯨꯗꯤꯡꯗꯒꯤ ꯑꯃꯣꯠ ꯑꯀꯥꯏ ꯈꯣꯝꯒꯠꯄ ꯆꯠꯂꯤꯕ ꯒꯥꯔꯤꯁꯤꯡꯒꯤ ꯈꯨꯗꯣꯡꯆꯥꯕ ꯑꯁꯤ ꯂꯧꯔꯕꯗꯤ ꯍꯧꯖꯤꯛ ꯃꯥꯌꯣꯛꯅꯔꯤꯕ ꯐꯤꯚꯝ ꯑꯁꯤ ꯐꯅ ꯌꯥꯝꯅ ꯍꯟꯊꯔꯛꯀꯅꯤ꯫ ꯃꯔꯝ ꯑꯗꯨꯅ ꯂꯝꯕꯤꯒꯤ ꯅꯥꯛ ꯌꯦꯠꯇ ꯑꯃꯣꯠ ꯑꯀꯥꯏ ꯍꯨꯟꯗꯣꯛꯄ ꯂꯦꯞꯅꯕ ꯍꯥꯏꯔꯤꯕ ꯒꯥꯔꯤꯁꯤꯡ ꯑꯁꯤꯒꯤ ꯈꯨꯗꯣꯡꯆꯥꯕ ꯃꯤꯌꯥꯝꯅ ꯂꯧꯕꯤꯌꯨ ꯂꯣꯏꯅꯅ ꯂꯝꯕꯤꯒꯤ ꯅꯥꯛ ꯌꯦꯠꯇ ꯂꯂꯣꯟ ꯏꯇꯤꯛ ꯇꯧꯔꯤꯕꯁꯤꯡꯅ ꯏꯁꯥꯒꯤ ꯈꯛꯇ ꯈꯟꯕ ꯋꯥꯈꯜ ꯊꯥꯗꯣꯛꯇꯨꯅ ꯑꯀꯣꯏꯕꯒꯤ ꯐꯤꯕꯝ ꯂꯨ ꯅꯥꯟꯅ ꯊꯝꯅꯕ ꯍꯣꯠꯅꯕꯤꯌꯨ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯂꯝꯕꯤ ꯁꯣꯔꯣꯛꯇ ꯇꯁꯦꯡꯅ ꯇꯥꯐꯝ ꯊꯣꯛꯄꯁꯤ ꯀꯔꯝꯕꯅꯣ ꯍꯥꯏꯕ ꯀꯥꯟꯗ ꯀꯦꯜꯂꯛꯄ ꯎꯅꯥ ꯋꯥꯅꯥꯒꯨꯝꯕ ꯎꯁꯥ ꯃꯇꯦꯛꯀꯨꯝꯕ ꯑꯗꯨꯒ ꯑꯩꯈꯣꯏꯒꯤ ꯅꯨꯡꯁꯤꯠꯅ ꯄꯥꯏꯔꯛꯄ ꯆꯦꯖꯦꯠ ꯈꯔꯒꯨꯝꯕ ꯑꯉꯥꯡꯅ ꯈꯪꯗꯗꯅ ꯂꯪꯊꯣꯛꯑꯝꯕ ꯑꯆꯥꯄꯣꯠ ꯆꯥꯕꯒꯤ ꯃꯀꯨꯒꯨꯝꯕ ꯑꯗꯨꯒꯨꯝꯕ ꯈꯛꯇꯃꯛ ꯁꯣꯔꯣꯛꯇ ꯇꯥꯐꯝ ꯊꯣꯛꯄꯅꯤ꯫ ꯑꯗꯨꯕꯨ ꯑꯩꯈꯣꯏꯒꯤ ꯏꯝꯐꯥꯜ ꯁꯤꯇꯤꯁꯤꯗꯗꯤ ꯌꯨꯝꯗꯒꯤ ꯊꯣꯛꯂꯛꯄ ꯂꯨꯈꯥꯛ ꯆꯒꯨꯝ ꯃꯌꯣꯝ ꯇꯥꯕ ꯎꯔꯤ꯫ ꯑꯗꯨꯒ ꯑꯩꯈꯣꯏꯒꯤ ꯁꯥ ꯉꯥ ꯀꯛꯄ ꯀꯥꯡꯕꯨ ꯌꯦꯟ ꯈꯪꯗꯦ ꯉꯥ ꯈꯪꯗꯦ ꯌꯣꯜꯂꯤꯕ ꯀꯥꯡꯕꯨꯒꯤ ꯃꯣꯏꯅ ꯀꯔꯕꯥꯔ ꯇꯧꯈ꯭ꯔꯒ ꯃꯗꯨꯗ ꯂꯦꯝꯍꯧꯕ ꯃꯊꯤ ꯃꯀꯨꯝ ꯃꯌꯥꯝ ꯑꯃ ꯃꯌꯣꯝ ꯆꯥꯎꯅ ꯇꯥꯕ ꯎꯔꯤ꯫ ꯃꯁꯤꯗꯤ ꯑꯩꯈꯣꯏꯅ ꯄꯥꯏꯈꯠꯂꯛꯏꯕ ꯄꯣꯠꯁꯤꯗ ꯗꯣꯔ ꯇꯨ ꯗꯣꯔ ꯀꯂꯦꯛꯁꯟꯁꯤꯗ ꯌꯥꯎꯕꯤꯗ꯭ꯔꯦ ꯍꯥꯏꯕꯒꯤ ꯈꯨꯗꯝꯅꯤ꯫ ꯃꯁꯤ ꯇꯧꯕꯤꯒꯅꯨ꯫ ꯑꯩꯅ ꯀꯔꯕꯥꯔ ꯇꯧꯔꯤꯕ ꯑꯩꯒꯤ ꯁꯦꯟꯊꯣꯛ ꯂꯩꯔꯤꯕꯗꯣ ꯃꯗꯨꯗꯒꯤ ꯊꯣꯛꯂꯛꯄ ꯑꯃꯥꯡ ꯑꯁꯣꯏ ꯃꯌꯥꯝꯗꯨ ꯂꯣꯏꯁꯤꯟꯕ ꯍꯥꯏꯕꯁꯤꯁꯨ ꯀꯔꯕꯥꯔ ꯇꯧꯔꯤꯕꯁꯤꯡꯗꯨꯒꯤ ꯊꯧꯗꯥꯡꯅꯤ꯫ ꯑꯗꯨꯅ ꯃꯁꯤꯒꯤ ꯑꯃꯣꯠꯄ ꯈꯣꯝꯃꯤꯕ NGO-ꯁꯤꯡꯁꯤꯗ ꯄꯤꯕꯤꯔꯒ ꯃꯥꯒꯤ ꯊꯥꯒꯤ ꯄꯤꯐꯝ ꯊꯣꯛꯄꯗꯨ ꯄꯤꯕꯤꯔꯒ ꯃꯈꯣꯏꯁꯨ ꯍꯤꯡꯍꯟꯕ ꯑꯩꯈꯣꯏꯁꯨ ꯍꯤꯡꯕ ꯑꯗꯨꯒ ꯑꯩꯈꯣꯏꯒꯤ ꯁꯣꯍꯔꯁꯨ ꯅꯥꯟꯅ ꯊꯝꯕ ꯍꯥꯏꯕ ꯄꯥꯟꯗꯝꯗꯨꯗ ꯆꯪꯁꯤꯟꯃꯤꯟꯅꯁꯤ꯫